ꯅꯨꯡꯉꯥꯏꯇꯦ ꯅꯨꯡꯉꯥꯏꯇꯦ ꯑꯗꯨꯗꯣ ꯑꯗꯨꯒꯤ ꯚꯤꯗꯤꯑꯣ ꯅꯝꯕ ꯇꯧꯔꯤꯉꯩꯗꯣ ꯃꯌꯥꯝ ꯌꯦꯡꯃꯤꯟꯅꯁꯤ ꯀꯔꯤ ꯀꯔꯤ ꯈꯣꯠꯂꯤ ꯍꯥꯏꯗꯣ ꯑꯗꯣ ꯍꯧꯖꯤꯛꯄꯨꯗꯤ ꯀ꯭ꯂꯥꯁꯁꯦ ꯇꯧꯔꯤꯕꯗꯣ ꯑꯩ ꯏꯟꯇ꯭ꯔꯣꯁꯦ ꯍꯥꯏꯐꯦꯠ ꯅꯝꯕꯤꯕꯗꯣ ꯌꯥꯝꯅ ꯅꯨꯡꯉꯥꯏꯇꯕ ꯉꯝꯕ ꯍꯩꯇꯕꯁꯦ ꯃꯌꯥꯝ ꯌꯦꯡꯃꯤꯟꯅꯁꯤ ꯁꯨꯝ ꯀꯩ ꯀꯔꯤ ꯍꯥꯏꯗꯣ ꯁꯤꯅ ꯅꯣꯡꯃ ꯃꯃꯥꯡꯗ ꯍꯤꯟꯖꯥꯡ ꯅꯥꯄꯤ ꯁꯦꯝꯕ ꯈꯣꯠꯅ ꯇꯧꯕꯗꯨꯅꯦ ꯑꯩ ꯁꯦꯝꯕꯕꯨꯗꯤ ꯌꯥꯎꯗ꯭ꯔꯦ ꯍꯤꯟꯖꯥꯡ ꯅꯥꯄꯤꯁꯦ बेसोलो लोई गाँव को जाने हंगे तो ꯑꯩ ꯕꯨꯒꯝ ꯆꯤꯒ ꯂꯩꯖꯔꯦ ꯃꯌꯥꯝ ꯈꯣꯏ ꯆꯥꯛ ꯆꯥꯕ ꯃꯥꯟꯗꯣꯞꯇ ꯂꯥꯛꯑꯦ ꯃꯤ ꯆꯥꯛ ꯈꯟꯅꯕꯁꯨ ꯍꯧꯅꯔ ꯃꯥꯜꯂꯦ ꯃꯌꯥꯝ ꯑꯩꯁꯨ ꯆꯥꯔꯒꯦ ꯍꯥꯎꯕꯗꯤ ꯍꯥꯏꯕ ꯐꯠꯇꯦ ꯑꯗꯨꯁꯨ ꯌꯦꯡꯉꯨ ꯃꯌꯥꯝ ꯑꯩꯒꯤ ꯄ꯭ꯂꯦꯠꯅꯦ ꯆꯥꯈꯠꯂꯒꯦꯀꯣ ꯑꯩ ꯇꯣꯛꯈꯠꯂꯕꯅꯤ ꯆꯥꯛ ꯆꯥꯕ ꯂꯣꯏꯗꯧꯔꯦ ꯂꯣꯏꯕꯨ ꯂꯣꯏꯔꯦ ꯍꯧꯖꯤꯛ ꯈꯤꯔ ꯀꯩꯀꯥ ꯂꯥꯛꯄ ꯉꯥꯏꯔꯤ
mi te su cha ba loi na ba jaw na re ki ngai na ri hai mei ga मैम खुशी चाक टोकना नुसित फम्मी खोंबा खोमान रोंदा फम्मी हा ये चाना ले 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 नोंग से फसन खान खोन तवे नोंग से फसन चुगदब माले अदुबु मांगे मालगा नुंदांग जरोगा दि नोंग से चुदबई वानी असेसे ना मैम वीडियो से स्वाद लेसन जरगे मथंग वीडियो दम फंगना सिंग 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 लेसन जरगे बाय बाय थैंक यू फॉर वाचिंग